ꯑꯩ, ꯏꯕꯦꯝꯃ, ꯍꯧꯒꯠꯂꯣꯅꯦ ꯅꯪꯕꯣ, ꯊꯦꯡꯂꯦꯅꯦ꯫ ꯇꯥꯔꯕ꯭ꯔꯣ ꯅꯪꯕꯣ? ꯋꯥꯔꯕ ꯃꯥꯜꯂꯦꯅꯦ ꯏꯆꯥꯁꯦ꯫ ꯉꯔꯥꯡ ꯑꯍꯤꯡ ꯊꯦꯡꯅ ꯂꯥꯏꯔꯤꯛ ꯄꯥꯕꯗꯨꯗ ꯇꯧꯔꯤꯕꯅꯤꯅꯦ꯫ ꯍꯥꯏꯁꯨ ꯍꯥꯏꯕꯅꯤ, ꯑꯩꯒꯤ ꯏꯆꯥꯁꯤ ꯑꯣꯟꯊꯣꯛꯅꯁꯨ ꯋꯥꯈꯜ ꯇꯥꯈ꯭ꯔꯦꯗ꯫ ꯏꯆꯥꯅ ꯍꯦꯟꯅ ꯊꯥꯒꯠꯄ ꯇꯥꯔꯗ꯭ꯔꯅꯦ ꯁꯤꯕꯣ? ꯏꯆꯥ ꯇꯣꯝꯕꯤ, ꯍꯧꯒꯠꯂꯣꯃꯤ ꯅꯪꯕꯣ꯫ ꯃꯇꯝꯁꯤ ꯑꯥ ꯌꯧꯔꯦ ꯍꯥꯏꯕꯅꯤ ꯅꯪꯕꯣ꯫ ꯍꯧꯒꯠꯂꯣ, ꯍꯧꯒꯠꯂꯣ꯫ ꯏꯁ, ꯌꯥꯝ ꯊꯦꯡꯕꯁꯨ ꯅꯠꯇꯕꯁꯤꯕꯨ꯫ ꯑꯩꯈꯣꯏ ꯄꯥꯕꯁꯤꯗꯤꯕ꯫ ꯏꯍꯦ, ꯅꯪꯕꯨ ꯍꯧꯖꯤꯛꯁꯦ ꯄꯨꯡ 7:30 ꯇꯥꯔꯛꯂꯕꯅꯤꯅꯦ꯫ ꯊꯦꯡꯂꯕꯅꯤꯅꯦ, ꯏꯆꯥ ꯇꯣꯝꯕꯤ ꯅꯪꯕꯣ꯫ ꯁꯦ, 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 ꯍꯧꯒꯠꯂꯣ, ꯍꯧꯒꯠꯂꯣ꯫ ꯑꯗꯨ ꯉꯁꯤꯁꯤꯕꯨ ꯅꯪ ꯀꯔꯤ ꯀꯔꯤꯅꯣ ꯂꯩꯅꯤ ꯍꯥꯏꯕꯗꯨ ꯆꯠꯅꯕ ꯂꯣꯏꯁꯤꯜꯂꯨꯔꯣꯗꯅ꯫ ꯍꯣꯏ ꯄꯥꯕ, ꯂꯣꯏꯁꯤꯜꯂꯒꯦꯕ꯫ ꯑꯩꯈꯣꯏ ꯂꯩꯀꯥꯏ ꯃꯤꯁꯤꯡꯁꯦ ꯑꯩ ꯄꯥꯟꯅꯕ ꯅꯠꯇ꯭ꯔꯗꯤ ꯊꯕꯛ ꯑꯃꯠꯇ ꯂꯩꯇ꯭ꯔ ꯃꯥꯜꯂꯦ꯫ ꯈ꯭ꯋꯥꯏ ꯃꯔꯨ ꯑꯣꯏꯅꯅꯦ, ꯑꯩꯅ ꯈ꯭ꯋꯥꯏ ꯁꯥꯎꯅꯤꯡꯉꯤꯁꯦ ꯃꯥꯒꯤ ꯕꯁꯟꯇ, ꯕꯁꯟꯇ ꯍꯥꯏꯕ ꯆꯨꯝ ꯃꯥꯟꯕꯗꯣ, ꯃꯗꯨꯅꯦ ꯑꯩꯅ ꯌꯥꯝ ꯁꯥꯎꯅꯤꯡꯉꯤꯁꯦ꯫ ꯅꯨꯄꯤꯔ ꯅꯨꯄꯤ ꯅꯠꯇ, ꯅꯨꯄꯥꯔ ꯅꯨꯄꯥ ꯅꯠꯇ, ꯌꯥꯝ ꯍꯩꯅꯗꯦꯗ꯫ ꯇꯧꯔꯗꯕꯅꯤ꯫ ꯑꯩꯅꯒꯅꯦ ꯈꯔ ꯁꯥꯎꯅꯤꯡꯒ ꯂꯥꯛꯑꯗꯤ ꯑꯩꯈꯣꯏ ꯌꯨꯝꯒꯤ ꯃꯤꯁꯨ ꯀꯅꯥꯝ ꯂꯩꯔꯔꯣꯏ꯫ ꯏꯃꯥ! ꯏꯃꯥ! ꯍꯣ ꯂꯩꯃꯍꯟ! ꯇꯥꯔꯣꯏꯗꯕꯅꯤ꯫ ꯍꯥꯏ, ꯀꯩꯗꯧꯔꯒꯦ ꯅꯪꯅ ꯑꯗꯨ ꯀꯟꯅ ꯀꯧꯔꯤꯗꯨꯕꯣ? ꯈꯪꯕꯨ ꯈꯪꯉꯤꯅꯦ꯫ ꯍꯣ, ꯀꯩꯗꯧꯔꯒꯦ? ꯏꯆꯥꯅ ꯒꯔꯝꯗ ꯂꯥꯛꯏꯁꯤꯕꯣ? ꯏꯃꯥ, ꯑꯩ ꯌꯥꯝ ꯁꯥꯎꯅꯤꯡꯉꯤ꯫ ꯑꯩ ꯌꯥꯝ ꯁꯥꯎꯅꯤꯡꯉꯤ ꯍꯥꯏꯁꯤꯅꯤꯀꯣ꯫ ꯍꯩꯃꯥ, ꯑꯗꯨꯕꯨ ꯀꯩꯗꯧꯔꯒꯦ ꯍꯥꯏꯕꯅꯤ? ꯁꯦ, ꯁꯦ, ꯅꯪꯅ ꯁꯥꯎꯅꯤꯡꯕꯒꯤ ꯃꯔꯝꯗꯣ ꯏꯃꯥꯗ ꯍꯥꯟꯅ ꯇꯝꯃꯨꯅꯦ꯫ ꯍꯣ, ꯂꯝꯕꯤꯗ ꯃꯥꯒꯤ ꯕꯁꯟꯇ ꯍꯥꯏꯕ ꯆꯨꯝ ꯃꯥꯟꯕꯗꯣ, ꯑꯗꯨ ꯊꯦꯡꯅꯩ, ꯂꯋꯥꯏ ꯃꯆꯥꯗꯣ꯫ ꯑꯩ ꯌꯥꯝ ꯁꯥꯎꯅꯤꯡꯉꯤ ꯍꯥꯏꯁꯤꯅꯤ꯫ ꯃꯥꯅꯅꯦ, ꯅꯨꯄꯤꯔ ꯅꯨꯄꯤ ꯅꯠꯇ, ꯅꯨꯄꯥꯔ ꯅꯨꯄꯥ ꯅꯠꯇ, ꯑꯁꯨꯃꯥꯏꯅꯒ ꯍꯥꯏꯔꯛꯏꯅꯤ ꯈꯪꯕ꯭ꯔꯥ? ꯏꯕꯦꯝꯃ ꯖꯦꯅꯥ, ꯅꯪꯅ FBꯗ, ꯏꯟꯁꯇꯥꯗ ꯊꯥꯒꯠꯂꯤꯕ ꯔꯤꯜꯁ ꯚꯤꯗꯤꯑꯣ ꯃꯌꯥꯝꯗꯣ ꯈꯔ ꯁꯦꯝꯗꯣꯛꯑꯣ꯫ ꯅꯕꯨꯡ ꯈꯣꯏ ꯌꯦꯡꯕꯗ ꯃꯤꯠ ꯅꯥꯔꯦ꯫ ꯃꯤꯅ ꯊꯤꯅ ꯊꯤꯅ ꯍꯥꯏꯕꯗꯣ ꯅꯨꯡꯉꯥꯏꯇꯦ꯫ ꯇꯧꯅꯨ ꯃꯇꯨꯡꯗ ꯑꯗꯨ ꯑꯗꯥ꯫ ꯌꯥꯝ ꯍꯩꯅꯗꯦꯗ꯫ ꯏꯃꯥ, ꯑꯩꯈꯣꯏ ꯂꯩꯀꯥꯏꯁꯦ ꯑꯩ ꯄꯥꯟꯅꯕ ꯅꯠꯇ꯭ꯔꯕꯗꯤ ꯊꯕꯛ ꯑꯃꯠꯇ ꯂꯩꯖꯗ꯭ꯔꯕ ꯃꯥꯜꯂꯦ꯫ ꯍꯥ? ꯀꯔꯤ? ꯃꯗꯨꯒꯤ ꯁꯦꯀ꯭ꯔꯦꯇꯔꯤ ꯑꯄꯠꯄꯗꯨꯅ ꯏꯆꯥꯗ ꯑꯗꯨꯃꯥꯏꯅ ꯍꯦꯛ ꯍꯥꯏꯔꯤꯕ? ꯏꯃꯥ ꯂꯩꯁꯤꯗꯤ, ꯏꯃꯥ ꯇꯧꯒꯦ, ꯏꯃꯥ ꯇꯧꯒꯦꯀꯣ꯫ ꯑꯗꯣ ꯏꯃꯥ, ꯑꯩꯅ ꯉꯔꯥꯡ ꯍꯥꯏꯕꯗꯣ, ꯑꯩ ꯆꯠꯇꯣꯏꯅꯤꯀꯣ꯫ ꯌꯥꯗ ꯂꯥꯛꯇꯕꯒ ꯌꯥꯔꯣꯏ ꯍꯥꯏꯁꯤꯅꯤ꯫ ꯍꯥꯏ, ꯂꯥꯡꯒꯅꯨ, ꯅꯄꯥꯕꯨꯡ ꯇꯥꯅꯤ꯫ ꯅꯄꯥ ꯆꯠꯈ꯭ꯔꯀꯥꯟꯗ ꯆꯠꯂꯣ꯫ ꯑꯗꯣ ꯅꯪ ꯉꯥꯎꯁꯤꯟꯅꯕꯗꯤ ꯌꯥꯔꯣꯏꯀꯣ꯫ ꯑꯁ, ꯌꯥꯔꯦ ꯏꯕꯦꯝꯃ, ꯅꯪꯁꯨ ꯑꯋꯥꯡ ꯊꯪꯕꯒꯤ ꯈꯣꯅꯨꯡ ꯆꯨꯕꯤ ꯃꯄꯥ ꯃꯆꯥꯁꯦ ꯁꯤꯒ ꯌꯥꯝ ꯃꯥꯟꯅꯔꯛꯇꯣꯔꯦ꯫ ꯈꯤꯇꯪꯗꯁꯨ ꯃꯣꯗꯔꯟ ꯑꯣꯏꯁꯤꯕ꯫ ꯍꯧꯖꯤꯛ ꯃꯇꯝꯁꯦ ꯌꯥꯝ ꯆꯥꯎꯈꯠꯂꯕꯅꯤ꯫ ꯅꯨꯡꯒꯤ ꯖꯨꯒꯀꯤ ꯃꯇꯝꯗꯣ ꯅꯠꯇ꯭ꯔꯕꯅꯤꯀꯣ ꯏꯃꯥ꯫ ꯏꯁ꯫ ꯍꯣ, ꯑꯩꯁꯨ ꯃꯣꯗꯔꯟ ꯑꯣꯏꯔꯤꯁꯤꯗꯤ꯫ ꯅꯪꯅ ꯍꯥꯏꯕ ꯈꯨꯗꯤꯡ ꯌꯥꯔꯤꯕꯁꯤꯗꯤ꯫ ꯑꯁ, ꯌꯨꯝꯁꯤꯁꯨ ꯀꯅꯥꯝ ꯂꯩꯇ ꯃꯥꯜꯂꯤꯅꯦ꯫ ꯍꯣ, ꯃꯥꯃ! ꯑꯣ, ꯃꯥꯃ ꯇꯣꯝꯕ! ꯃꯥꯃ ꯇꯣꯝꯕ ꯂꯩꯕ꯭ꯔꯣ? ꯑꯁ, ꯇꯥꯗ ꯃꯥꯜꯂꯤꯅꯦ꯫ ꯀꯅꯥꯅꯣꯅꯦ ꯃꯄꯥꯟꯗ ꯀꯧꯔꯤꯕꯁꯤꯕꯣ? ꯍꯥꯏ, ꯏꯕꯨꯡꯉꯣ ꯕꯁꯟꯇꯅꯤꯗꯅ꯫ ꯃꯌꯥꯝꯁꯨ ꯌꯥꯎꯕꯤꯔꯛꯏ꯫ ꯑꯣ, ꯐꯤꯗꯥ ꯁꯣꯝꯗ ꯂꯦꯡꯈꯠꯄꯤꯔꯛꯑꯣ ꯃꯌꯥꯝ꯫ ꯌꯥꯔꯅꯤꯗ ꯃꯥꯃ, ꯅꯆꯥꯅ ꯂꯥꯛꯆꯔꯤꯕꯁꯦ ꯅꯨꯡꯉꯥꯏꯕ ꯄꯥꯎ ꯑꯃ ꯄꯨꯔꯒꯅꯦꯃꯤ ꯂꯥꯛꯆꯔꯤꯁꯦ ꯃꯥꯃ꯫ ꯍꯥ? ꯀꯔꯤ ꯅꯨꯡꯉꯥꯏꯕ ꯄꯥꯎꯅꯣꯅꯦ ꯏꯕꯨꯡꯉꯣ ꯕꯁꯟꯇ, ꯅꯪꯅ ꯄꯨꯔꯛꯂꯤꯕꯁꯤꯕꯣ? ꯅꯪ ꯃꯥꯃꯗꯤ ꯄꯥꯎ ꯅꯨꯡꯉꯥꯏꯕ ꯀꯥꯁꯤ ꯇꯥꯈꯤꯗꯕ ꯀꯨꯏꯔꯦꯗ꯫ ꯍꯣ, ꯁꯨꯝꯗꯧꯕꯅꯤ ꯃꯥꯃ꯫ ꯃꯥꯃꯒꯤ ꯏꯆꯥꯅꯨꯄꯤ ꯂꯩꯁꯦꯝꯕꯤꯗꯣ, ꯃꯥꯅ ꯏꯪꯈꯣꯜꯁꯤꯡꯗ, ꯍꯥꯏꯗꯤ ꯃꯅꯥ ꯃꯁꯤꯡ, ꯀꯣꯕꯤ ꯆꯥꯔ, ꯍꯋꯥꯏ, ꯍꯪꯒꯥꯝ ꯀꯌꯥ ꯑꯃ ꯊꯥꯔꯤꯗꯅ, ꯃꯥꯅ ꯊꯥꯔꯤꯕ ꯍꯣꯠꯅꯔꯤꯕ ꯃꯌꯥꯝꯁꯦ, ꯑꯁꯤ ꯚꯤꯗꯤꯑꯣ, ꯐꯣꯇꯣ ꯀꯌꯥ ꯑꯩꯈꯣꯏꯒꯤ ꯁꯣꯁꯤꯌꯦꯜ ꯃꯦꯗꯤꯌꯥꯁꯤꯗ ꯊꯥꯒꯠꯂꯛꯇꯅꯅꯦ, ꯃꯌꯥꯝꯅ ꯎꯅꯔꯦ꯫ ꯎꯅꯕꯗꯒꯤ ꯂꯝꯗꯝꯁꯤꯗ ꯂꯩꯔꯤꯕ ꯃꯤꯌꯥꯝ ꯁꯨꯅꯤꯡꯗꯕ ꯃꯌꯥꯝ ꯂꯩꯕꯁꯦ, ꯁꯤꯁꯨ ꯊꯕꯛ ꯁꯨꯅꯤꯡꯕ, ꯑꯗꯒꯤꯗꯤ ꯍꯤꯡꯒꯣꯜ ꯀꯣꯏꯅꯤꯡꯕ ꯃꯌꯥꯝ ꯑꯃ ꯐꯥꯎꯔꯛꯇꯨꯅꯅꯦ, ꯃꯥꯒꯤ ꯃꯊꯧ ꯀꯌꯥ ꯑꯃ, ꯃꯥ ꯃꯥꯒꯤ ꯀꯣ, ꯃꯊꯧꯗ ꯁꯨꯝ ꯑꯩꯈꯣꯏꯒꯤ ꯊꯕꯛꯅ ꯄꯨꯟꯁꯤꯅꯤ ꯀꯥꯏꯅ ꯍꯥꯏꯕꯁꯤ, ꯏꯆꯟ ꯂꯩꯁꯦꯝꯕꯤꯅ ꯑꯩꯈꯣꯏꯒꯤ ꯃꯅꯤꯄꯨꯔ ꯃꯤꯌꯥꯝꯗꯇ ꯅꯠꯇꯅ ꯑꯇꯣꯞꯄꯗ ꯂꯩꯔꯤꯕ ꯃꯌꯥꯝꯅꯁꯨ ꯂꯣꯏꯅ ꯎꯅꯔꯦ ꯃꯥꯒꯤ ꯚꯤꯗꯤꯑꯣ ꯐꯣꯇꯣꯁꯤꯡꯁꯦ꯫ ꯃꯁꯤ ꯎꯕꯗ ꯑꯩꯈꯣꯏ ꯒꯣꯚꯔꯟꯃꯦꯟꯠꯅ, ꯑꯩꯈꯣꯏ ꯃꯅꯤꯄꯨꯔ ꯒꯣꯚꯔꯟꯃꯦꯟꯠꯅ ꯏꯆꯟꯒꯤꯗꯃꯛꯇ ꯑꯆꯧꯕ ꯁꯦꯟꯊꯪ ꯑꯃ ꯀꯥꯏꯊꯒꯅꯤꯅ ꯍꯧꯖꯤꯛ ꯃꯌꯥꯝꯅ ꯋꯥ ꯋꯥ ꯂꯥꯎꯅꯔꯤꯁꯤ ꯃꯥꯃ ꯅꯪꯕꯨ ꯇꯥꯗ꯭ꯔꯤꯕ꯭ꯔꯃꯤ? ꯁꯤꯗꯩꯗꯤ ꯃꯥꯃ ꯅꯨꯡꯉꯥꯏꯔꯗꯝꯅꯦꯃꯤ꯫ ꯍꯥ, ꯏꯕꯨꯡꯉꯣ, ꯅꯪꯅ ꯍꯥꯏꯔꯤꯕꯁꯤꯕꯨ ꯑꯆꯨꯝꯕꯔꯅꯦ? ꯅꯪ ꯃꯥꯃꯗꯤ ꯃꯪꯒꯨꯝꯅ ꯊꯣꯛꯂꯦꯍꯦ꯫ ꯑꯆꯨꯝꯕꯅꯦꯃꯤ ꯃꯥꯃ꯫ ꯁꯤꯗꯒꯤꯗꯤ ꯃꯥꯃꯒ ꯍꯣꯏꯁꯨ ꯏꯆꯜ ꯂꯩꯁꯦꯝꯕꯤꯒ ꯇꯧꯔꯒ ꯊꯕꯛ ꯁꯨꯕ ꯅꯣꯝꯕ ꯍꯦꯟꯀꯠꯂꯗꯧꯅꯤꯀꯣ ꯃꯥꯃ꯫ ꯃꯪꯒꯨꯝꯕꯅꯤꯍꯦ ꯏꯕꯨꯡꯉꯣ, ꯅꯪꯒꯤ ꯋꯥꯔꯤꯁꯦ꯫ ꯑꯗꯨꯕꯨ ꯅꯆꯜꯅꯗꯤ ꯃꯥꯒꯤ ꯐꯣꯟꯁꯤ ꯅꯝꯂ ꯅꯝꯂꯒ ꯑꯗꯨꯝ ꯊꯥꯒꯠꯄ꯫ ꯃꯥꯅꯗꯤ ꯍꯥꯏꯔꯤꯕꯅꯤ, "ꯕꯥꯕꯥ, ꯁꯣꯁꯤꯌꯦꯜ ꯃꯦꯗꯤꯌꯥꯁꯦ ꯌꯥꯝ ꯀꯥꯟꯅꯈ꯭ꯔꯕꯖꯥꯠꯅꯤ" ꯍꯥꯏꯅ ꯍꯦꯛꯇ ꯍꯥꯏꯔꯤꯕꯅꯤꯅꯦ꯫ ꯅꯪ ꯃꯥꯃꯅꯗꯤ ꯈꯪꯗꯕꯅꯤꯅ ꯍꯣꯏ ꯍꯣꯏ ꯇꯃꯛ ꯍꯥꯏꯔꯤꯕꯅꯤꯗꯣ꯫ ꯑꯗꯨꯕꯨ ꯏꯕꯨꯡꯉꯣ ꯕꯁꯟꯇ, ꯃꯁꯤꯒꯤ ꯄꯥꯎꯁꯤꯕꯨ, ꯅꯠꯇꯦ, ꯅꯪꯒꯤ ꯅꯆꯟꯅꯨꯄꯤꯁꯤꯕꯨ ꯇꯥꯔꯝꯈꯤꯔꯣꯏꯗ꯭ꯔꯥ? ꯅꯠꯇ꯭ꯔꯒ ꯇꯥꯔꯝꯃꯗ꯭ꯔꯥ? ꯄꯥꯎꯁꯤ ꯃꯁꯥ ꯇꯥꯖꯔꯗꯤ ꯍꯔꯥꯎꯖꯔꯅꯤꯗ꯫ ꯃꯥꯃ, ꯏꯆꯜ ꯂꯩꯁꯦꯝꯕꯤꯗꯤ ꯉꯁꯥꯏꯅ ꯄꯥꯎꯁꯦ ꯇꯥꯔꯝꯃꯗꯕꯅꯤꯅꯦ꯫ ꯍꯧꯖꯤꯛꯁꯦ ꯏꯟꯇꯔꯅꯦꯠꯀꯤ ꯖꯨꯒꯅꯦ꯫ ꯑꯁ, ꯃꯥꯃꯒ ꯑꯩꯒ ꯍꯧꯖꯤꯛ ꯐꯝꯃꯤꯟꯅꯔꯤꯁꯦ, ꯀꯔꯤꯒꯨꯝꯕ ꯚꯤꯗꯤꯑꯣ ꯅꯝꯃꯝꯃꯕ, ꯀꯔꯤꯒꯨꯝꯕ ꯐꯣꯇꯣ ꯅꯝꯃꯝꯃꯕ, ꯃꯌꯥꯝ ꯂꯣꯏꯅ ꯎꯍꯟꯕ ꯌꯥꯔꯝꯅꯦꯃꯤ ꯃꯥꯃ꯫ ꯁꯦ ꯃꯌꯥꯝꯅ ꯍꯥꯏꯅꯗ꯭ꯔꯣ? ꯐꯦꯁꯕꯨꯛ, ꯋꯥꯆꯞ, ꯏꯟꯁꯇꯥꯒ꯭ꯔꯥꯝ, ꯃꯥꯃ ꯇꯥꯔꯝꯃꯅꯤꯗ꯫ ꯑꯗꯨꯗ ꯂꯣꯏꯅ ꯇꯧꯅꯔꯤꯕ ꯂꯤꯂꯥ ꯉꯥꯛꯇꯅꯦ꯫ ꯃꯁꯦ ꯑꯐꯕꯔꯣꯝꯗ ꯁꯤꯖꯤꯟꯅꯔꯕꯗꯤ ꯌꯥꯝꯅ ꯀꯥꯟꯅꯕꯖꯥꯠꯅꯤ ꯃꯥꯃ꯫ ꯑꯗꯨꯒ ꯐꯠꯇꯕꯗ ꯁꯤꯖꯤꯟꯅꯔꯒꯗꯤ ꯃꯁꯤꯁꯨ ꯑꯃꯥꯡꯕꯒꯤ ꯃꯆꯥꯛ ꯑꯃꯗꯤ ꯑꯣꯏꯔꯤꯕꯅꯤ ꯃꯥꯃ꯫ ꯅꯣꯏꯒꯤ, ꯀꯔꯤ, ꯐꯦꯁ, ꯀꯔꯤ? ꯑꯗꯣ, ꯑꯗꯨꯗ ꯑꯣꯏꯔ ꯃꯥꯜꯂꯦ ꯃꯥꯅ ꯍꯦꯛ ꯍꯦꯛ ꯊꯥꯒꯠꯂꯤꯕꯁꯤ꯫ ꯑꯗꯨ ꯑꯣꯏꯅ ꯍꯦꯛ ꯇꯥꯏ꯫ ꯈꯪꯗ꯭ꯔꯦꯗ ꯏꯕꯨꯡꯉꯣ ꯕꯁꯟꯇ꯫ ꯑꯗꯨꯅꯦ ꯃꯥꯃ꯫ ꯑꯗꯣ ꯐꯔꯦ ꯃꯥꯃ, ꯑꯗꯨꯗꯤ ꯑꯩꯈꯣꯏ ꯑꯃꯨꯛ ꯍꯥꯏꯗꯣꯛꯅꯕ ꯇꯧꯔꯒꯦ꯫ ꯏꯆꯜ ꯂꯥꯛꯑꯒ ꯑꯩꯈꯣꯏ ꯂꯥꯛꯑꯝꯃꯦꯅ ꯈꯔ ꯃꯥꯃꯅ ꯇꯝꯕꯤꯔꯣ꯫ ꯍꯣꯏ, ꯍꯣꯏ꯫ ꯑꯩ ꯅꯆꯜ ꯍꯦꯛ ꯂꯥꯛꯄꯒ ꯅꯈꯣꯏ ꯂꯥꯛꯑꯝꯃꯦꯅ ꯑꯩ ꯇꯝꯂꯒꯦꯀꯣ꯫ ꯃꯥꯃ ꯂꯩꯍꯧꯔꯒꯦ꯫ ꯏꯇꯥꯎ, ꯍꯧꯖꯤꯛꯀꯥꯟꯁꯦ ꯍꯥꯟꯅꯗꯒꯤ ꯌꯥꯝ ꯃꯥꯟꯅꯗ꯭ꯔꯦꯗ꯫ ꯌꯥꯝ ꯍꯣꯡꯂꯦꯀꯣ ꯏꯇꯥꯎ꯫ ꯍꯣꯏ ꯏꯇꯥꯎ, ꯍꯥꯟꯅꯗꯤ ꯑꯁ ꯈꯪꯗꯦꯗ, ꯏꯟꯇꯔꯅꯦꯠ ꯂꯥꯛꯄꯗꯒꯤ ꯁꯣꯁꯤꯌꯦꯜ ꯃꯤꯗꯤꯌꯥꯒꯤ ꯀꯥꯟꯅꯕꯁꯦ ꯃꯐꯝ ꯆꯥꯅ ꯁꯤꯖꯤꯟꯅꯔꯕꯗꯤ ꯆꯥꯎꯈꯠꯄ ꯍꯥꯏꯁꯦ ꯀꯨꯏꯍꯧꯕ ꯅꯠꯇꯦ ꯏꯇꯥꯎ꯫ ꯆꯨꯝꯃꯤ ꯏꯇꯥꯎ꯫ ꯑꯗꯨꯕꯨ ꯀꯅꯥꯒꯨꯝꯕ ꯀꯅꯥꯒꯨꯝꯕꯤ ꯈꯔꯗꯤ ꯂꯥꯟꯅ ꯁꯣꯁꯤꯌꯦꯜ ꯃꯤꯗꯤꯌꯥꯁꯦ ꯁꯤꯖꯤꯟꯅꯕꯗꯒꯤꯅꯦ ꯑꯃꯨꯛꯁꯨ ꯂꯩꯈꯥ ꯇꯥꯔꯛꯄꯁꯨ ꯌꯥꯎꯔꯤꯕꯅꯤꯅꯦ ꯂꯝꯗꯝꯁꯦ ꯏꯇꯥꯎ꯫ ꯑꯇꯩ ꯂꯥꯏꯔꯤ ꯏꯇꯥꯎ, ꯃꯈꯥ ꯂꯩꯀꯥꯏꯒꯤ ꯏꯅꯦ ꯂꯩꯃꯟꯒꯤ ꯃꯆꯥꯅꯨꯄꯤꯗꯣ, ꯃꯗꯨ ꯌꯥꯝ ꯁꯣꯏꯔꯛꯀꯗꯧꯔꯤ꯫ ꯈꯨꯜ ꯂꯩꯀꯥꯏꯁꯤ ꯆꯦꯟꯊꯔꯛꯀꯗꯧꯔꯤ ꯏꯇꯥꯎ꯫ ꯃꯥꯅ ꯅꯥꯇꯩ ꯆꯥꯗꯕ ꯗ꯭ꯔꯦꯁ ꯀꯌꯥ ꯑꯃ, ꯋꯥꯍꯩ ꯋꯥꯇꯥ ꯃꯌꯥꯝ ꯑꯃ ꯅꯥꯇꯩ ꯆꯥꯗꯕꯁꯤ ꯁꯤꯖꯤꯟꯅꯗꯨꯅꯅꯦ, ꯁꯣꯁꯤꯌꯦꯜ ꯃꯤꯗꯤꯌꯥꯁꯤꯗ ꯊꯥꯒꯠꯂꯛꯄꯅ, ꯑꯁ, ꯍꯧꯒꯠꯂꯛꯏꯕ ꯅꯍꯥ ꯀꯌꯥꯁꯨ ꯇꯝꯅꯔꯛꯂꯤ꯫ ꯃꯁꯤ ꯉꯜꯂꯤꯉꯩꯗ ꯆꯨꯝꯊꯣꯛꯍꯧꯕꯅ ꯐꯒꯅꯤ ꯏꯇꯥꯎ꯫ ꯑꯩꯗꯤ ꯃꯁꯤ ꯉꯜꯂꯤꯉꯩꯗ ꯁꯦꯝꯗꯣꯛꯍꯧꯁꯦꯅ ꯂꯩ ꯏꯇꯥꯎ꯫ ꯍꯣꯏꯅꯦ ꯏꯇꯥꯎ, ꯑꯩꯁꯨ ꯅꯍꯥꯟ ꯃꯉꯣꯟꯗ ꯐꯖꯅ ꯍꯥꯏꯔꯝꯃꯕꯅꯦ꯫ ꯐꯔꯦ ꯑꯗꯨꯗꯤ, ꯍꯧꯖꯤꯛꯃꯛ ꯆꯠꯁꯤ꯫ ꯅꯣꯏ ꯑꯩꯈꯣꯏꯅ ꯀ꯭ꯂꯕꯀꯤ ꯁꯦꯀ꯭ꯔꯦꯇꯔꯤ ꯑꯣꯏꯔꯤꯁꯦ ꯁꯤꯒꯨꯝꯕ ꯂꯩꯀꯥꯏꯒꯤ ꯆꯦꯟꯊꯒꯗꯕ ꯊꯕꯛꯁꯤꯡ ꯊꯤꯡꯅꯕꯅꯤ ꯏꯇꯥꯎ꯫ ꯆꯠꯁꯤ꯫ ꯍꯣ, ꯏꯅꯦ! ꯏꯅꯦ ꯂꯩꯃꯟ! ꯑꯝꯇ ꯊꯣꯛꯄꯤꯔꯛꯎꯕ! ꯂꯩꯇꯕ ꯖꯥꯠꯂ ꯁꯤꯕꯣ? ꯀꯅꯥꯅꯣꯅꯦ? ꯇꯤꯚꯤ ꯉꯥꯏꯍꯥꯛꯇ ꯌꯦꯡꯕꯁꯤꯗ ꯑꯣꯟꯊꯣꯛꯅ ꯌꯦꯠꯈ꯭ꯔꯦꯗ꯫ ꯑꯦ, ꯍꯩꯃꯥ, ꯏꯕꯨꯡꯉꯣ ꯕꯁꯟꯇ, ꯅꯪ ꯑꯣꯏꯔꯦ? ꯍꯣꯏ ꯏꯅꯦ, ꯑꯩꯈꯣꯏꯅꯦ꯫ ꯏꯅꯦꯒ ꯋꯥꯔꯤ ꯈꯔ ꯁꯥꯁꯦꯅ ꯑꯩꯈꯣꯏ ꯃꯌꯥꯝꯁꯦ ꯍꯦꯛꯇ ꯍꯧꯅꯔꯒ ꯂꯥꯛꯑꯕꯅꯤ ꯏꯅꯦ꯫ ꯑꯣ, ꯍꯣꯏ, ꯍꯣꯏ, ꯍꯣꯏ꯫ ꯀꯔꯤ ꯇꯥꯟꯅꯁꯦ ꯍꯥꯏꯕꯅꯣ? ꯏꯕꯨꯡꯉꯣ ꯑꯩꯈꯣꯏꯅ ꯊꯥꯖꯗꯅ ꯅꯅꯦꯒꯤ ꯌꯨꯝꯁꯤꯗ ꯂꯥꯛꯂꯤꯁꯤꯕꯣ? ꯏꯅꯦꯒꯤ ꯏꯆꯥꯅꯨꯄꯤꯅ ꯇꯧꯔꯤꯁꯦ ꯏꯅꯦ ꯍꯣꯏꯅ ꯑꯝꯇ ꯉꯥꯡꯕꯤꯗ꯭ꯔꯕꯣ? ꯃꯥꯅ ꯇꯧꯔꯤꯁꯦ, ꯑꯁ, ꯍꯌꯦꯡ ꯇꯨꯡꯗ ꯌꯥꯝ ꯁꯣꯏꯔꯛꯀꯗꯧꯔꯤꯕꯣ ꯏꯅꯦ꯫ ꯀꯔꯤ? ꯀꯔꯤ ꯍꯥꯏꯕ ꯅꯪꯒꯤꯗꯣ? ꯏꯕꯨꯡꯉꯣ ꯕꯁꯟꯇ, ꯅꯪꯒꯤꯁꯦ ꯑꯩꯕꯨ ꯎꯁꯤꯠꯇ꯭ꯔꯤꯕ ꯍꯥꯏꯕꯗꯨꯔꯣ? ꯑꯩꯒꯤ ꯏꯆꯥꯅ ꯀꯅꯥꯗ ꯀꯔꯤ ꯂꯥꯟꯗꯅ, ꯅꯈꯣꯏꯒꯤ ꯀꯔꯤ ꯅꯇꯤꯛꯅ ꯑꯩꯒꯤ ꯏꯆꯥꯕꯨ ꯋꯥꯔꯛꯇꯣꯔꯤꯕ? ꯃꯥꯅ ꯇꯧꯔꯤꯁꯦ ꯏꯅꯦ, ꯌꯥꯝ ꯁꯣꯏꯔꯛꯇꯣꯔꯦ꯫ ꯃꯐꯤ ꯃꯔꯣꯟꯅ ꯃꯔꯣꯟ ꯑꯃ ꯀꯣꯝꯃꯤꯕ ꯑꯩꯈꯣꯏ ꯂꯩꯀꯥꯏꯁꯦ ꯃꯥꯅ ꯄꯨꯡꯆꯦꯟ ꯆꯦꯟꯊꯍꯟꯒꯗꯧꯔꯕꯅꯤ ꯏꯅꯦ꯫ ꯑꯗꯨꯅ ꯉꯜꯂꯤꯉꯩ ꯃꯇꯝꯁꯤꯗ ꯑꯩꯈꯣꯏ ꯈꯟꯅꯍꯧꯁꯦꯅ ꯏꯅꯦꯒꯤ ꯅꯥꯛꯇ ꯂꯥꯛꯏꯕꯅꯤ꯫ ꯀꯔꯤ? ꯀꯔꯤ ꯍꯥꯏꯕ ꯅꯪꯒꯤꯗꯣ ꯏꯕꯨꯡꯉꯣ? ꯅꯪꯒꯤꯁꯦ ꯃꯤ ꯌꯥꯝꯅ ꯎꯁꯤꯠꯇ꯭ꯔꯦ꯫ ꯅꯣꯏꯒꯤ ꯀꯔꯤ ꯅꯇꯤꯛꯅ ꯑꯩꯒꯤ ꯏꯆꯥꯕꯨ ꯋꯥꯔꯛꯎ ꯀꯥꯏꯅ ꯍꯥꯏꯖꯕ ꯁꯥꯔꯤꯅꯣ? ꯍꯥꯏ, ꯅꯁꯥꯒꯤ ꯁꯨꯃꯥꯡꯗꯣ ꯍꯥꯟꯅ ꯁꯤꯠꯂꯨꯆꯣ꯫ ꯃꯤꯒꯤ ꯁꯨꯃꯥꯡ ꯍꯥꯟꯅ ꯁꯤꯠꯀꯦ ꯈꯟꯒꯅꯨꯅꯦ, ꯏꯕꯨꯡꯉꯣ꯫ ꯑꯣ, ꯐꯔꯦ ꯑꯗꯨꯗꯤꯅꯦ꯫ ꯑꯩꯈꯣꯏꯅ ꯍꯥꯏꯕꯁꯤꯗ ꯏꯅꯦꯅ ꯎꯁꯤꯠꯇꯕ ꯑꯣꯏꯅ ꯂꯧꯔꯕꯅꯤꯅ ꯌꯦꯡꯅꯕ ꯇꯥꯔꯦꯗꯅ꯫ ꯑꯗꯨꯗꯤ ꯑꯩꯈꯣꯏ ꯃꯌꯥꯝꯅ ꯇꯧꯔꯛꯄ ꯊꯕꯛꯇ ꯏꯅꯦ ꯍꯣꯏꯅ ꯏꯁꯥꯅ ꯌꯥꯕꯤꯕ ꯇꯥꯔꯦꯅꯦꯀꯣ, ꯏꯅꯦ꯫ ꯃꯌꯥꯝ ꯆꯠꯁꯤ ꯂꯥꯛꯑꯣ꯫ ꯆꯠꯂꯁꯤ, ꯆꯠꯂꯁꯤ, ꯆꯠꯂꯁꯤ꯫ ꯃꯣꯏ ꯏꯃꯨꯡꯁꯤ ꯀꯩꯅꯣꯝ ꯇꯧꯋꯦ, ꯆꯠꯂꯁꯤ꯫ ꯀꯩꯅꯣ ꯃꯤ ꯅꯠꯇꯦ꯫ ꯆꯠꯂꯁꯤ ꯂꯥꯛꯑꯣ꯫ ꯍꯣ, ꯇꯧꯅꯤꯡꯕ ꯇꯧꯔꯛꯑꯣ꯫ ꯅꯋꯥ ꯀꯅꯥꯝꯇ ꯂꯧꯗꯦ꯫ ꯅꯣꯏꯒꯤ ꯀꯔꯤ ꯅꯇꯤꯛꯅ ꯑꯩꯒꯤ ꯏꯆꯥꯗꯒ ꯑꯗꯨꯝꯅ ꯍꯥꯏꯖꯕ ꯁꯥꯔꯤ? ꯀꯔꯤ ꯊꯣꯛꯆꯩꯌꯦꯅ? ꯍꯣ, ꯂꯦꯡꯕꯤꯈ꯭ꯔꯣ, ꯂꯦꯡꯕꯤꯈ꯭ꯔꯣ꯫ ꯀꯩꯗꯧꯔꯦ ꯏꯃꯥ? ꯀꯅꯥ ꯂꯥꯛꯑꯝꯃꯤꯅꯣ? ꯅꯪꯅ ꯒꯔꯝꯗ ꯂꯩꯔꯝꯃꯤꯁꯤꯕꯣ? ꯍꯣ, ꯀꯅꯥ ꯑꯣꯏꯅꯤꯒꯦ? ꯑꯩꯈꯣꯏ ꯂꯩꯀꯥꯏꯁꯤꯒꯤ ꯑꯄꯠꯄ ꯀ꯭ꯂꯕ ꯁꯦꯀ꯭ꯔꯦꯇꯔꯤ ꯕꯁꯟꯇ꯫ ꯍꯣ, ꯕꯁꯟꯇꯅꯦ꯫ ꯑꯩꯅ ꯑꯣꯏꯔꯅꯤꯁꯦ ꯈꯪꯉꯕ꯫ ꯃꯥꯅ ꯉꯁꯤ ꯂꯥꯛꯑꯝꯃꯤꯗꯨꯁꯨ ꯑꯩꯒꯤ ꯃꯤꯋꯥ ꯁꯣꯏꯗꯅ ꯉꯥꯡꯉꯝꯕ ꯑꯣꯏꯔꯝꯒꯅꯤ꯫ ꯃꯥꯅꯤ, ꯃꯥꯅꯤ꯫ ꯃꯥꯅ ꯉꯥꯡꯗꯅ ꯀꯅꯥꯅ ꯉꯥꯡꯗꯣꯏꯅꯣ? ꯍꯣꯏꯅꯦ, ꯆꯨꯝꯃꯤꯅꯦ꯫ ꯃꯥꯒꯤ ꯃꯁꯛꯇꯣ ꯑꯣꯟꯊꯣꯛꯅꯁꯨ ꯃꯥꯟꯈ꯭ꯔꯦ꯫ ꯆꯨꯝꯗꯣ꯫ ꯊꯤꯅ ꯃꯔꯣꯝ ꯑꯃ ꯊꯤꯔꯤꯕ, ꯃꯤꯋꯥꯅ ꯃꯔꯣꯝ ꯉꯥꯡꯅꯔꯤꯕ꯫ ꯑꯗꯨꯅꯤ, ꯑꯗꯨꯅꯤ꯫ ꯏꯃꯥꯁꯨꯅꯦ, ꯑꯣꯟꯊꯣꯛꯅ ꯍꯩꯅꯈꯤꯗ꯭ꯔꯦ꯫ ꯎꯕꯨ ꯎꯅꯤꯡꯉꯤ ꯃꯥꯒꯤ ꯃꯁꯛꯇꯣ꯫ ꯅꯨꯡꯉꯥꯏꯔꯦ꯫ ꯏꯆꯥ ꯄꯣꯛꯆꯕꯒꯤ ꯃꯍꯩ ꯌꯥꯜꯂꯦ꯫ ꯁꯤ ꯃꯉꯥꯏꯗꯅ ꯅꯨꯡꯉꯥꯏꯕ ꯅꯨꯡꯉꯥꯏꯕ ꯍꯥꯏꯕꯁꯦ꯫ ꯕꯥꯕꯥ, ꯅꯪꯗꯤ ꯁꯤꯗ ꯅꯇꯣꯝꯇ ꯀꯩꯗꯧꯔꯤꯕ? ꯆꯥꯇꯣꯝꯕꯤ, ꯏꯆꯥꯅ ꯍꯣꯠꯅꯔꯛꯂꯤꯕ ꯃꯌꯥꯝꯁꯤꯗ ꯏꯄꯥꯅ ꯄꯦꯟꯃꯟꯗꯅ ꯑꯀꯣꯏꯕꯁꯦ ꯁꯨꯝ ꯌꯦꯡꯂꯝꯕꯅꯤꯗ꯫ ꯏꯆꯥꯒꯤ ꯍꯣꯠꯅꯖꯃꯜꯅ ꯌꯦꯡꯉꯨ, ꯂꯩꯀꯥꯏꯁꯤꯗ ꯊꯕꯛ ꯐꯪꯗꯕ ꯅꯍꯥ ꯀꯌꯥ ꯑꯃ ꯃꯐꯝꯁꯤꯗ ꯊꯕꯛ ꯄꯤꯔꯦ꯫ ꯃꯁꯥꯒꯤ ꯍꯨꯃꯥꯡ ꯃꯟꯁꯨ ꯇꯥꯟꯖꯔꯦ꯫ ꯑꯩꯈꯣꯏꯁꯨ ꯃꯥꯏ ꯄꯥꯛꯅ ꯍꯤꯡꯂꯦ꯫ ꯃꯁꯤ ꯄꯨꯝꯅꯃꯛꯁꯦ ꯏꯆꯥꯒꯤ ꯊꯧꯖꯥꯜꯅꯅꯤ, ꯏꯆꯥꯒꯤ ꯊꯕꯛ ꯊꯧꯔꯝ ꯀꯌꯥꯗꯨꯅꯅꯤ꯫ ꯏꯄꯥꯅ ꯃꯁꯤ ꯍꯥꯏ ꯍꯥꯏꯗꯅ ꯂꯩꯀꯥꯏ ꯃꯤꯅꯒ ꯏꯆꯥꯗ ꯀꯅꯥ ꯀꯅꯤꯒꯗꯤ ꯍꯥꯏꯕ ꯌꯥꯔꯣꯏ꯫ ꯃꯁꯤꯒꯤꯗꯃꯛꯇ ꯏꯄꯥꯅ ꯄꯦꯟꯃꯟꯗꯅ ꯏꯆꯥꯒꯤ ꯑꯀꯣꯏꯕꯁꯤ ꯌꯦꯡꯗꯨꯅ ꯑꯄꯦꯟꯕ ꯐꯣꯡꯗꯣꯛꯂꯝꯂꯤꯕꯅꯤꯅꯦ, ꯏꯆꯥꯇꯣꯝꯕꯤ꯫ ꯕꯥꯕꯥ, ꯃꯤꯅ ꯇꯥꯔꯒ ꯅꯣꯛꯅꯈ꯭ꯔꯅꯤꯀꯣ꯫ ꯀꯔꯤꯒꯤ ꯅꯣꯛꯅꯕꯅꯣ? ꯑꯩꯈꯣꯏ ꯈꯨꯜ ꯂꯩꯀꯥꯏꯁꯤꯗ ꯏꯆꯥꯗꯅꯤ ꯁꯣꯟꯅꯔꯤꯕ, ꯏꯆꯥꯒꯤ ꯃꯇꯧ ꯇꯝꯃꯨ ꯍꯥꯏꯗꯅ꯫ ꯃꯁꯤꯗꯕꯨ ꯅꯄꯥ ꯑꯩꯅ ꯍꯔꯥꯎꯔꯣꯏꯗꯧꯔꯤꯕꯁꯤ ꯀꯩꯗꯅꯣ ꯍꯥꯏꯌꯨ, ꯆꯥꯇꯣꯝꯕꯤ? ꯃꯆꯥ ꯑꯃꯒꯤ ꯍꯥꯛꯇꯛꯇ ꯅꯣꯔꯣꯛ ꯇꯥꯏ, ꯑꯗꯨꯒ ꯅꯄꯥꯗꯤ ꯏꯆꯥꯒꯤ ꯍꯥꯛꯇꯛꯇ ꯆꯪꯅ ꯁꯔꯒ ꯀꯥꯕ ꯍꯥꯏꯕ ꯃꯄꯥꯗꯣ ꯑꯣꯏꯗꯣꯔꯦꯅꯦꯍꯦ꯫ ꯃꯁꯤꯒꯤ ꯇꯣꯝꯕꯁꯦ ꯃꯆꯥꯗ ꯄꯪꯊꯥꯗ ꯊꯥꯒꯠꯂꯦꯅ ꯃꯤꯅ ꯍꯥꯏꯅꯈ꯭ꯔꯅꯤ ꯕꯥꯕꯥ꯫ ꯌꯥꯔꯦꯀꯣ, ꯌꯥꯔꯦ ꯕꯥꯕꯥ꯫ ꯑꯗꯣ ꯑꯩ ꯃꯌꯥꯝꯒꯤ ꯆꯥꯅꯕꯁꯦ ꯁꯦꯝꯕ ꯂꯣꯏꯗꯣꯔꯦ꯫ ꯃꯣꯏꯒꯤ ꯀꯔꯤ ꯀꯔꯤ ꯋꯥꯠꯂꯦ ꯍꯥꯏꯕꯗꯣ ꯕꯥꯕꯥꯅ ꯑꯃꯨꯛꯇ ꯌꯦꯡꯁꯤꯟꯕꯤꯔꯛꯑꯣ꯫ ꯍꯣꯏ, ꯍꯣꯏ, ꯇꯧꯖꯔꯨꯔꯣ, ꯇꯧꯖꯔꯨꯔꯣ꯫ ꯍꯣ, ꯏꯅꯦ! ꯍꯣ, ꯏꯅꯦ! ꯀꯩꯗꯧꯔꯦ ꯏꯕꯨꯡꯉꯣ? ꯑꯗꯨꯛꯇ ꯍꯥꯟꯅ ꯀꯧꯔꯤꯗꯤ? ꯏꯆꯦ ꯖꯤꯅꯥꯗꯣ ꯀ꯭ꯂꯕꯇ ꯃꯌꯥꯝꯅ ꯄꯨꯍꯧꯔꯦ꯫ ꯂꯥꯛꯑꯣ, ꯈꯔ ꯊꯨꯅ ꯆꯠꯂꯁꯤ ꯂꯥꯛꯑꯣ, ꯏꯅꯦ꯫ ꯍꯥ? ꯑꯩꯒꯤ ꯏꯆꯥꯕꯣ? ꯏꯕꯨꯡꯉꯣ, ꯆꯠꯁꯤ꯫ ꯅꯪꯅ ꯇꯧꯔꯤꯁꯦ ꯂꯦꯝꯃꯤꯅꯦ ꯏꯕꯦꯝꯃ꯫ ꯁꯦꯠꯂꯤꯕ ꯐꯤꯖꯦꯠꯃꯛꯅꯦ, ꯆꯥꯔꯤꯕ ꯆꯥꯛꯆꯥꯃꯛꯅꯦ꯫ ꯂꯦꯝꯃꯦ, ꯂꯦꯝꯃꯦ꯫ ꯐꯖꯔꯦꯗꯅ ꯍꯧꯖꯤꯛꯇꯤ꯫ ꯐꯨꯖꯟꯁꯦ, ꯐꯨꯖꯟꯁꯦ, ꯑꯗꯨ ꯀꯣꯛꯁꯦ, ꯑꯗꯨ ꯀꯣꯛꯁꯦ, ꯃꯔꯨ ꯀꯣꯛꯁꯦ, ꯃꯔꯨ ꯀꯣꯛꯁꯦ, ꯃꯔꯨ ꯀꯣꯛꯁꯦ, ꯃꯔꯨ ꯀꯣꯛꯁꯦ꯫ ꯑꯩꯈꯣꯏꯒꯤꯁꯨ ꯂꯩꯀꯥꯏ ꯄꯥꯜꯂꯦ, ꯐꯨꯁꯦ, ꯐꯨꯁꯦ, ꯃꯔꯨ ꯀꯣꯛꯁꯦ, ꯃꯔꯨ ꯀꯣꯛꯁꯦ꯫ ꯑꯩ ꯁꯤꯅꯤ ꯃꯌꯥꯝ, ꯀꯩꯅꯣ ꯃꯌꯥꯝ ꯇꯧꯔꯤꯁꯤꯕꯣ? ꯑꯩ ꯊꯝꯕꯣꯡ ꯇꯠꯄ ꯇꯥꯔꯦ ꯇꯧꯔꯤꯁꯦ꯫ ꯍꯥꯏ, ꯅꯃꯥꯏꯗ ꯏꯀꯥꯏꯕ ꯈꯪꯗ꯭ꯔꯗꯤ ꯆꯩꯅꯥꯁꯦ ꯈꯔ ꯈꯥꯡꯉꯨ꯫ ꯊꯥꯖꯜꯂꯨ, ꯊꯥꯖꯜꯂꯨ ꯃꯃꯥꯏꯁꯤꯗ꯫ ꯐꯖꯔꯦ ꯅꯃꯨꯛꯂꯤꯕ ꯃꯃꯥꯏꯁꯦ꯫ ꯊꯨꯒꯥꯏꯁꯦ ꯃꯌꯥꯝ꯫ ꯉꯛꯆꯥꯎꯅ ꯃꯔꯣꯜ ꯑꯃ ꯊꯦꯛꯏꯕ ꯑꯍꯤ ꯃꯉꯥꯏꯔꯦꯅ꯫ ꯍꯥꯏꯕ ꯉꯝꯕ ꯀꯥꯁꯦ ꯃꯉꯛ ꯊꯦꯛꯀꯠ ꯊꯦꯛꯀꯠꯇꯅ ꯌꯥꯝ ꯆꯠꯄꯅꯤ ꯃꯁꯦ꯫ ꯊꯥꯖꯜꯂꯨ ꯃꯌꯥꯝ, ꯊꯥꯖꯜꯂꯨ꯫ ꯀꯩꯅꯣ ꯃꯌꯥꯝ, ꯑꯩꯅ ꯀꯌꯥꯝ ꯌꯥꯝꯅ ꯅꯣꯏꯗ ꯂꯥꯟꯈ꯭ꯔꯒꯦ? ꯅꯣꯏꯅ ꯑꯩ ꯍꯥꯠꯀꯦ ꯇꯧꯔꯤꯁꯤꯕꯣ? ꯑꯦ, ꯀꯩꯅꯣ ꯃꯌꯥꯝꯅ ꯇꯧꯔꯤꯁꯤꯗꯤ? ꯑꯝꯇ ꯍꯟꯗꯣꯛꯁꯦ, ꯑꯝꯇ ꯍꯟꯗꯣꯛꯑꯝꯃꯤ꯫ ꯑꯦ, ꯏꯆꯦ ꯊꯣꯏ, ꯏꯆꯦ ꯊꯣꯏꯕꯤ, ꯀꯩꯅꯣ ꯏꯆꯥꯅ ꯇꯧꯔꯝꯃꯤꯁꯤꯕꯣ? ꯀꯔꯤꯅꯣ ꯃꯌꯥꯝ ꯆꯪꯗꯨꯅ ꯑꯩꯒꯤ ꯏꯆꯥꯁꯤꯕꯨ ꯍꯥꯠꯀꯦ ꯃꯇꯥꯒꯨꯝ ꯍꯦꯛꯇ ꯃꯌꯥꯝ ꯑꯣꯝꯁꯤꯟꯗꯨꯅ ꯐꯨꯕꯤꯔꯝꯃꯤꯁꯤꯕꯣ? ꯑꯩꯒꯤ ꯏꯆꯥꯁꯤꯅ ꯀꯅꯥꯗ ꯀꯔꯤ ꯂꯥꯟꯕꯒꯤꯅꯣ? ꯅꯣꯏ ꯃꯌꯥꯝ ꯆꯪꯗꯨꯅ ꯑꯩ ꯏꯆꯥꯁꯦ ꯍꯥꯠꯀꯦ ꯇꯧꯔꯤꯁꯤꯕꯣ? ꯍꯣꯏ ꯏꯕꯦꯝꯃ, ꯅꯪꯒꯤ ꯅꯆꯥꯁꯤꯅ ꯀꯌꯥꯃꯨꯛ ꯌꯥꯝꯅ ꯂꯥꯟꯕ ꯍꯥꯏꯕꯗꯣ ꯃꯌꯥꯝ, ꯉꯁꯥꯏꯒꯤ ꯚꯤꯗꯤꯑꯣꯗꯣ ꯑꯃꯨꯛꯇ ꯌꯦꯡꯍꯜꯂꯨ꯫ ꯌꯦꯡꯉꯨ, ꯌꯦꯡꯉꯨ ꯏꯕꯦꯝꯃ, ꯌꯦꯡꯉꯨ꯫ ꯇꯨ, ꯅꯪꯒꯤ ꯅꯆꯥꯁꯤꯅꯤ꯫ ꯅꯨꯄꯥ ꯑꯃꯒ ꯍꯤꯞꯃꯤꯟꯅꯔꯤꯕꯁꯦ ꯅꯪꯒꯤ ꯅꯆꯥꯅꯨꯄꯤ ꯁꯛꯍꯦꯟꯕꯤꯁꯤꯅꯤꯅꯦ, ꯏꯕꯦꯝꯃ꯫ ꯀꯩꯅꯣ ꯇꯧꯔꯤꯁꯤꯗꯤ? ꯏꯆꯥꯊꯣꯏ, ꯅꯪꯅ ꯇꯧꯔꯝꯃꯤꯁꯤꯕꯨ ꯀꯩꯅꯣ, ꯏꯃꯥꯒꯤ ꯏꯕꯦꯝꯃ? ꯏꯃꯥꯗꯤ ꯃꯥꯡꯂꯦꯗꯅ꯫ ꯃꯌꯥꯝ, ꯃꯌꯥꯝ ꯐꯨꯕ ꯑꯃꯨꯛꯇ ꯂꯦꯞꯄꯤꯌꯨ꯫ ꯑꯩ ꯏꯆꯥꯒꯤ ꯃꯍꯨꯠ ꯁꯤꯟꯗꯨꯅ ꯃꯌꯥꯝꯗ ꯂꯥꯜꯂꯦ ꯍꯥꯏꯖꯔꯤ꯫ ꯑꯩꯒꯤ ꯏꯆꯥ ꯐꯠꯇꯕꯁꯦ ꯃꯃꯥ ꯑꯩ ꯄꯨꯖꯈ꯭ꯔꯒꯦ꯫ ꯏꯃꯥ, ꯑꯩ ꯂꯥꯜꯂꯦ꯫ ꯑꯩꯅ ꯃꯔꯝ ꯑꯣꯏꯗꯨꯅ ꯏꯃꯥ, ꯅꯪ ꯏꯀꯥꯏ ꯐꯤꯔꯨꯛ ꯈꯪꯍꯜꯂꯦꯀꯣ꯫ ꯏꯃꯥ, ꯑꯩ ꯂꯥꯜꯂꯦ꯫ ꯑꯩ ꯃꯇꯨꯡ ꯑꯃꯨꯛ ꯍꯟꯅ ꯇꯧꯔꯔꯣꯏ꯫ ꯀꯔꯤ? ꯅꯪ ꯂꯥꯜꯂꯦ ꯍꯥꯏꯕ? ꯍꯥ? ꯅꯪ ꯂꯥꯜꯂꯦ ꯍꯥꯏꯕ? ꯅꯪꯕꯨ ꯑꯩꯅ ꯑꯃꯇꯪ ꯌꯥꯎꯖꯕ ꯏꯆꯥꯅꯤ ꯍꯥꯏꯗꯨꯅ ꯅꯪꯅ ꯍꯥꯏꯕ ꯈꯨꯗꯤꯡ ꯏꯜꯂꯨꯕꯒꯤ ꯃꯍꯩꯔꯣ? ꯍꯥ? ꯅꯪꯅ ꯍꯥꯏꯕ ꯈꯨꯗꯤꯡ ꯏꯜꯂꯨꯕꯒꯤ ꯃꯍꯩꯔꯣ? ꯃꯌꯥꯝ, ꯑꯩꯒꯤ ꯑꯁꯤꯒꯨꯝꯅ ꯏꯀꯥꯏꯕ ꯅꯪꯗꯅꯕ ꯏꯆꯥꯅ ꯍꯥꯏꯕ ꯈꯨꯗꯤꯡ ꯏꯟꯕꯤꯒꯅꯨ ꯃꯌꯥꯝ꯫ ꯉꯁꯤꯒꯤ ꯃꯥꯂꯦꯝꯁꯤꯗ ꯈꯪꯅꯍꯧꯔꯁꯅꯨ, ꯃꯆꯥ ꯑꯃꯅ ꯃꯃꯥ ꯃꯄꯥꯕꯨ ꯑꯋꯥꯡꯕ ꯊꯥꯛꯇ ꯄꯨꯈꯠꯂꯤ, ꯃꯆꯥ ꯑꯃꯅ ꯏꯈꯥ ꯇꯥꯅ ꯆꯤꯡꯊꯩ ꯍꯥꯏꯕꯗꯣ ꯑꯩꯉꯣꯟꯗ ꯊꯣꯛꯂꯔꯦ꯫ ꯏꯆꯥꯒꯤ ꯍꯥꯀꯟ ꯆꯪꯗꯨꯅ ꯃꯤꯅ ꯉꯥꯡꯂꯛꯄ ꯈꯨꯗꯤꯡꯗ ꯑꯩꯅ ꯏꯆꯥꯕꯨ ꯁꯄꯣꯔꯠ ꯇꯧꯔꯨꯕ꯫ ꯃꯌꯥꯝ, ꯏꯆꯥ ꯅꯠꯇꯦ, ꯃꯃꯥ ꯑꯩꯕꯨ ꯋꯥꯔꯛꯄꯤꯌꯨ꯫ ꯃꯃꯥ ꯑꯩꯅꯦ, ꯃꯃꯥ ꯑꯩꯅ ꯁꯣꯏꯕꯅ ꯏꯆꯥꯅ ꯉꯁꯤ ꯂꯩꯈꯥ ꯇꯥꯅ ꯃꯥꯡꯂꯤꯕꯅꯤ꯫ ꯃꯌꯥꯝ, ꯑꯩꯕꯨ ꯋꯥꯔꯛꯄꯤꯌꯨ ꯃꯌꯥꯝ꯫